ꯌꯥꯔꯦ, ꯌꯥꯔꯦ꯫ ꯐꯔꯦ, ꯐꯔꯦ꯫ ꯌꯥꯔꯦ, ꯌꯥꯔꯦ, ꯍꯧꯖꯤꯛ꯫ ꯑꯅꯤꯁꯤꯅ ꯃꯨꯛꯅꯕ ꯀꯃꯦꯟ, ꯀꯃꯦꯟ꯫ ꯑꯅꯤ꯫ ꯃꯨꯛꯅꯕꯗꯨꯗꯤ ꯄꯥꯡꯒꯜ ꯌꯥꯝ ꯀꯟꯕ ꯉꯥꯛꯇꯅꯤ ꯑꯩꯈꯣꯏꯒꯤ ꯑꯃꯨꯕ, ꯃꯃꯤꯡ ꯍꯥꯏꯔꯣ, ꯃꯃꯤꯡ꯫ ꯄꯥꯔꯤ, ꯄꯥꯔꯤ, ꯄꯥꯔꯤ꯫ ꯖꯣꯀꯤꯡ ꯑꯃꯨꯕ ꯂꯤꯠꯄꯁꯤꯅ ꯀꯅꯥ? ꯄꯥꯔꯤ꯫ ꯄꯥꯔꯤ꯫ ꯑꯩꯒꯤ ꯃꯤꯡ ꯍꯥꯏꯕꯤꯌꯨꯀꯣ꯫ ꯑꯗꯨꯒ ꯑꯉꯧꯕ ꯎꯠ ꯃꯆꯨꯒꯤꯁꯤꯅ ꯀꯅꯥ? ꯇꯣꯝꯕ, ꯇꯣꯝꯕ꯫ ꯑꯊꯣꯏꯕ꯫ ꯍꯧꯖꯤꯛ ꯃꯨꯛꯅꯔꯦ꯫ ꯍꯧꯖꯤꯛ ꯄꯩꯁꯥ ꯄꯨꯊꯣꯔꯛꯑꯣ, ꯂꯨꯄꯥ 10꯫ ꯍꯧꯖꯤꯛ ꯑꯉꯝꯕꯗ ꯑꯩꯈꯣꯏ ꯂꯨꯄꯥ 10 ꯄꯤꯖꯩ꯫ ꯂꯨꯄꯥ 10꯫ ꯌꯥꯝ ꯀꯟꯅ ꯇꯧꯅꯔꯤ ꯍꯧꯖꯤꯛ꯫ ꯀꯅꯥꯅ ꯉꯝꯗꯣꯏꯅꯣ ꯈꯪꯗꯦ꯫ ꯂꯥꯎꯁꯜꯂꯧꯅꯦ꯫ ꯑꯉꯝꯕꯗ ꯇꯥꯔꯦ ꯑꯩꯈꯣꯏ꯫ ꯃꯨꯛꯊꯠꯅꯔꯦ꯫ ꯑꯩꯈꯣꯏ ꯑꯃꯅ ꯃꯣꯏ, ꯑꯃꯅ ꯃꯣꯏ ꯍꯧꯖꯤꯛ ꯄꯥꯔꯤꯅ ꯍꯧꯖꯤꯛ ꯉꯝꯈꯤꯗꯣꯔꯦ꯫ ꯑꯗꯨꯕꯨ ꯑꯩꯗꯤ ꯀ꯭ꯔꯦꯛ ꯇꯧꯔꯦ꯫ ꯌꯥ, ꯃꯔꯤꯡ ꯌꯥꯎꯔꯛꯇꯣꯔꯦ꯫ ꯍꯧꯖꯤꯛ ꯍꯧꯔꯣ ꯍꯧꯖꯤꯛ, ꯍꯧꯔꯣ ꯐꯖꯅ ꯃꯨꯛꯊꯠꯅꯔꯣ꯫ ꯃꯨꯛꯊꯠꯂꯣ, ꯃꯨꯛꯊꯠꯂꯣ, ꯐꯖꯅ ꯃꯨꯛ, ꯐꯖꯅ꯫ ꯌꯥꯔꯦ ꯍꯧꯖꯤꯛ ꯑꯉꯝꯕ ꯁꯛꯇꯤ ꯄꯨꯊꯣꯛꯄ ꯌꯥꯔꯦ ꯍꯧꯖꯤꯛ꯫ ꯃꯨꯛꯊꯠꯅꯧ, ꯃꯨꯛꯊꯠꯅꯧ꯫ ꯅꯪ ꯎꯔꯦ꯫ ꯅꯪ ꯎꯔꯦ꯫ ꯈꯣꯡ ꯎꯔꯦ꯫ ꯈꯣꯡ ꯍꯥꯏꯁꯦ? ꯉꯝꯅꯕ ꯃꯨꯛꯊꯠꯅꯔꯣꯀꯣ꯫ ꯄꯩꯁꯥꯗꯣ ꯅꯝꯃꯣ, ꯄꯩꯁꯥꯗꯣ꯫ ꯂꯨꯄꯥ 10ꯗ ꯄꯨꯔꯦ꯫ ꯅꯠꯇ꯭ꯔꯣ? ꯌꯥꯔꯦ, ꯍꯣꯔꯦꯟ ꯁꯦꯡꯉꯝ ꯑꯃꯃꯝ ꯆꯥꯅꯕ ꯅꯝꯖꯜꯂꯣ꯫ ꯀꯦ ꯅꯝꯊꯠꯂꯣ꯫ ꯑꯃꯨꯕ ꯂꯤꯠꯄꯗꯨꯗꯤ꯫ ꯌꯦꯁ, ꯌꯦꯁ, ꯌꯦꯁ꯫ ꯑꯁ, ꯂꯩꯀꯣ꯫ ꯑꯁ, ꯑꯩ ꯅꯨꯡ ꯂꯪꯕꯒꯤ ꯈꯨꯠꯁꯤ ꯌꯥꯗ꯭ꯔꯦꯅꯦ꯫ ꯃꯁꯜ ꯄꯦꯟ ꯇꯧꯋꯦ꯫ ꯃꯨꯕꯗ ꯃꯁꯜ ꯄꯦꯟ ꯇꯧꯋꯦ ꯇꯧꯔꯤꯁꯦ꯫ ꯌꯥꯕꯖꯥꯠꯅꯤ꯫ ꯅꯤꯡꯉꯣꯟꯗꯤ ꯀꯥꯞꯊ ꯌꯥꯔꯕꯣ, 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 ꯌꯥꯔꯕꯣ? ꯉꯝꯅꯗ꯭ꯔꯦ꯫ ꯉꯝꯅꯗ꯭ꯔꯦ, ꯑꯩꯈꯣꯏ ꯄꯩꯁꯥ ꯂꯧꯗꯦꯀꯣ꯫ ꯑꯩ ꯉꯝꯒꯦ, ꯑꯩ ꯉꯝꯒꯦ꯫ ꯉꯝꯅꯗꯗꯤ ꯑꯩꯈꯣꯏ ꯄꯩꯁꯥ ꯂꯧꯗꯦꯀꯣ꯫ ꯃꯁꯜ ꯄꯦꯟ ꯇꯧꯔꯦ, ꯈꯨꯠ ꯃꯁꯜ ꯄꯦꯟ ꯇꯧꯔꯦ꯫ ꯃꯤꯅꯤꯠ 1ꯒꯤ ꯃꯅꯨꯡꯗ ꯉꯝꯅꯗꯗꯤ ꯑꯩꯈꯣꯏ ꯄꯩꯁꯥ ꯂꯧꯈꯠꯂꯛꯄ ꯌꯥꯏ꯫ ꯂꯧꯈꯠꯂꯛꯄ ꯌꯥꯕ ꯌꯥꯏ꯫ ꯑꯁꯣꯝ ꯅꯥꯀꯟ ꯑꯝꯇ ꯎꯗ꯭ꯔꯦ꯫ ꯀꯣꯛꯇ ꯈꯔ ꯅꯣꯡꯈꯠꯂꯣ꯫ ꯃꯌꯥ ꯀꯣꯟꯅ꯫ ꯃꯩꯁꯦ ꯁꯣꯝ ꯅꯥꯀꯟꯗ ꯀꯥꯞꯄꯒꯗꯤ꯫ ꯃꯅꯤꯡꯗ ꯄꯥꯏꯁꯤꯜꯂꯛꯄ ꯌꯥꯎꯔꯦ ꯅꯝꯁꯤ꯫ ꯁꯤ ꯂꯨꯄꯥ 10ꯁꯦ ꯎꯕ꯭ꯔꯥ ꯌꯦꯡꯉꯣ꯫ ꯁꯤ ꯃꯣꯏ ꯑꯉꯝꯕꯅꯤꯗ ꯊꯥꯗꯣꯔꯤꯕꯅꯤ ꯑꯃꯗ꯫ ꯃꯤꯅꯤꯠ 3 ꯁꯨꯖꯜꯂꯦ, ꯍꯧꯖꯤꯛ ꯉꯝꯅꯗꯦ, ꯃꯤꯅꯤꯠ 3 ꯁꯨꯖꯜꯂꯦ, ꯁꯠ ꯁꯠ꯫ ꯎꯕꯤꯕ꯭ꯔꯥ ꯌꯦꯡꯉꯣ ꯃꯌꯥꯝ꯫ ꯁꯤ ꯒꯥꯟꯙꯤ ꯌꯦꯛꯄꯁꯤ ꯑꯅꯤꯁꯤꯗ ꯑꯉꯝꯕꯗ ꯄꯤꯗꯣꯏꯅꯤ꯫ ꯑꯗꯨꯅ ꯅꯣꯏꯅꯤꯒꯤꯗꯤ ꯑꯝꯇ ꯊꯥꯔꯣꯏꯗ꯭ꯔꯣ? ꯑꯩꯗꯤ ꯁꯤꯗ ꯊꯥꯔꯦ꯫ ꯈꯨꯠꯇꯤ ꯎꯗ꯭ꯔꯦ, ꯀꯣꯛ ꯉꯥꯛꯇ ꯎꯁꯜꯂꯦ꯫ ꯑꯩꯗꯤ ꯐꯛꯇ ꯊꯥꯔꯦ, ꯐꯛꯇ꯫ ꯍꯣꯠꯅꯧ, ꯍꯣꯠꯅꯧ, ꯄꯩꯁꯥ ꯑꯩ ꯂꯧꯗꯣꯏꯅꯦ꯫ ꯍꯣꯠꯅꯧ, ꯍꯣꯠꯅꯧ, ꯄꯩꯁꯥ ꯑꯩ ꯂꯧꯗꯣꯏꯅꯦ꯫ ꯉꯛꯇꯣ ꯈꯔ ꯈꯔ ꯅꯣꯡꯈꯠꯄꯤꯌꯣ꯫ ꯑꯀꯥꯁꯕꯥꯅꯤ ꯏꯝꯐꯥꯜ꯫ ꯍꯧꯖꯤꯛ ꯅꯣꯡ ꯆꯨꯕꯗ ꯅꯣꯡ ꯑꯩꯗꯤ ꯉꯝꯃꯦ, ꯁꯦ, ꯄꯩꯁꯥ ꯂꯧꯁꯜꯂꯦ꯫ ꯁꯦ꯫ ꯑꯥꯏꯁ! ꯍꯧꯖꯤꯛ ꯑꯊꯣꯏꯕꯅ ꯊꯣꯝꯈ꯭ꯔꯦ ꯍꯧꯖꯤꯛ꯫ ꯑꯊꯣꯏꯕꯅ ꯊꯣꯝꯈ꯭ꯔꯦ ꯍꯧꯖꯤꯛ꯫ ꯑꯃ ꯄꯣꯍꯧꯔꯦ꯫